ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎꯗ, ꯁꯣꯁꯥꯏꯇꯤ ꯑꯃ ꯆꯥꯎꯈꯠꯍꯟꯕꯗ ꯍꯦꯜꯊ ꯁꯦꯛꯇꯔ ꯑꯁꯤ ꯌꯥꯝꯅ ꯃꯔꯨ ꯑꯣꯏ ꯍꯥꯏꯅ ꯑꯣꯄꯣꯖꯤꯁꯟꯒꯤ ꯂꯨꯆꯤꯡꯕ MLA I ꯏꯕꯣꯍꯟꯕꯤꯅ ꯐꯣꯡꯗꯣꯛꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯁꯣꯁꯥꯏꯇꯤ ꯑꯃ ꯆꯥꯎꯈꯠꯍꯟꯕꯗ ꯍꯦꯜꯊ ꯁꯦꯛꯇꯔ ꯑꯁꯤ ꯌꯥꯝꯅ ꯃꯔꯨ ꯑꯣꯏ ꯍꯥꯏꯅ MLA I ꯏꯕꯣꯍꯟꯕꯤꯅ ꯑꯣꯏꯅꯥꯝ ꯀꯦꯟꯗ꯭ꯔꯒꯤ ꯃꯅꯨꯡ ꯆꯟꯅ ꯂꯩꯕ ꯈꯣꯏꯖꯨꯃꯥꯟꯗ ꯄꯥꯡꯊꯣꯛꯄ ꯄꯕ꯭ꯂꯤꯛ ꯍꯦꯜꯊ ꯁꯕ ꯁꯦꯟꯇꯔ ꯁꯥꯅꯅꯕꯒꯤ ꯖꯇ꯭ꯔꯥ ꯍꯨꯟꯕꯒꯤ ꯊꯧꯔꯝꯗ ꯍꯥꯏꯈ꯭ꯔꯦ꯫ ꯊꯧꯔꯝ ꯑꯗꯨꯗ ꯕꯤꯁꯅꯨꯄꯨꯔ ꯗꯤꯁꯇ꯭ꯔꯤꯛꯀꯤ chief medical officer NG Hemanta, District Family Welfare Officer Doctor Sardar Salam, National Rural Health Missionꯒꯤ district programme manager Pushpa ꯌꯥꯎꯅ ꯃꯔꯤ ꯂꯩꯅꯕ ꯃꯤꯑꯣꯏ ꯀꯌꯥ ꯁꯔꯨꯛ ꯌꯥꯈꯤ꯫ ꯅꯦꯁꯅꯦꯜ ꯔꯨꯔꯦꯜ ꯍꯦꯜꯊ ꯃꯤꯁꯟꯒꯤ ꯃꯈꯥꯗ MDSꯅ ꯁꯥꯒꯗꯕ ꯄꯕ꯭ꯂꯤꯛ ꯍꯦꯜꯊ ꯁꯕ ꯁꯦꯟꯇꯔꯒꯤ ꯖꯇ꯭ꯔꯥ ꯍꯨꯟꯕꯒꯤ ꯊꯧꯔꯝ ꯑꯗꯨꯗ MLAꯅ ꯃꯈꯥ ꯇꯥꯅ ꯍꯥꯏꯈꯤꯕꯗ, ꯑꯣꯏꯅꯥꯝ ꯀꯦꯟꯗ꯭ꯔꯗ ꯂꯩꯕ ꯈꯨꯜ ꯃꯌꯥꯝꯒꯤ ꯃꯅꯨꯡꯗ ꯄꯕ꯭ꯂꯤꯛ ꯍꯦꯜꯊ ꯁꯕ ꯁꯦꯟꯇꯔ ꯂꯩꯇꯕ ꯃꯐꯝ ꯑꯅꯤ ꯑꯍꯨꯝꯗ ꯉꯥꯏꯁꯤꯜꯂꯛꯂꯦ꯫ ꯈꯣꯏꯖꯨꯃꯥꯟ ꯈꯨꯜꯗ ꯄꯕ꯭ꯂꯤꯛ ꯍꯦꯜꯊ ꯁꯕ ꯁꯦꯟꯇꯔ ꯑꯃ ꯊꯝꯅꯅꯕ ꯍꯣꯠꯅꯕꯗ ꯄ꯭ꯔꯖꯥ ꯃꯤꯌꯥꯝꯅ ꯃꯄꯨꯡ ꯐꯥꯅ ꯃꯇꯦꯡ ꯄꯥꯡꯕꯤꯌꯨ꯫ ꯁꯣꯁꯥꯏꯇꯤ ꯑꯃ ꯆꯥꯎꯈꯠꯄꯗ ꯍꯛꯆꯥꯡ ꯐꯕ, ꯂꯥꯏꯔꯤꯛ ꯂꯥꯏꯁꯨ ꯍꯩꯍꯟꯕ ꯑꯃꯗꯤ ꯂꯝꯕꯤ ꯊꯣꯡ ꯐꯍꯟꯕ ꯌꯥꯝꯅ ꯇꯉꯥꯏ ꯐꯗꯦ꯫ ꯈꯣꯏꯖꯨꯃꯥꯟ ꯈꯨꯜꯗ ꯖꯨꯅꯤꯌꯔ ꯍꯥꯏ ꯁ꯭ꯀꯨꯜ ꯑꯃ ꯊꯝꯅꯅꯕꯁꯨ ꯍꯣꯠꯅꯔꯒꯅꯤ ꯍꯥꯏꯈꯤ꯫ ꯑꯩꯅ ꯂꯩꯔꯤꯉꯩ ꯃꯇꯝꯁꯤꯗ ꯑꯅꯝꯕ ꯈꯔ ꯑꯩꯅ ꯍꯥꯏꯖ ꯆꯠꯆꯔꯨꯗꯅ ꯈꯨꯡꯒꯪꯒꯤ ꯄ꯭ꯔꯖꯥ ꯃꯤꯌꯥꯝꯒ ꯂꯣꯏꯅꯅ ꯄꯨꯖꯔꯛꯄ ꯆꯥꯎꯈꯠ ꯊꯧꯔꯥꯡꯒꯤ ꯊꯕꯛ ꯈꯔ ꯑꯁꯤꯗ ꯔꯥꯖꯅꯤꯇꯤꯒꯤ ꯋꯥꯈꯜꯂꯣꯟ ꯄꯨꯁꯟꯗꯨꯅ ꯃꯥꯅ ꯇꯧꯔꯛꯄꯗꯤ ꯑꯩꯈꯣꯏ ꯌꯥꯎꯔꯣꯏ, ꯃꯥꯅ ꯇꯧꯔꯛꯄꯗꯤ ꯑꯩꯈꯣꯏ ꯇꯧꯔꯣꯏꯗꯕꯅꯤ, ꯇꯧꯍꯜꯂꯣꯏꯗꯕꯅꯤ ꯍꯥꯏꯕ ꯋꯥꯈꯜꯂꯣꯟꯁꯤ ꯍꯧꯖꯤꯛꯄꯨꯗꯤ ꯂꯩꯇ꯭ꯔꯦ꯫ ꯍꯧꯖꯤꯛꯄꯨꯗꯤ ꯑꯩ ꯂꯩꯇ꯭ꯔꯦꯅ ꯈꯟꯖꯔꯦ꯫ ꯍꯟꯗꯛꯀꯤ ꯊꯕꯛꯁꯤꯗ ꯑꯩ ꯈꯪꯉꯦ ꯈꯣꯏꯖꯨꯃꯥꯟꯗ ꯂꯩꯇ꯭ꯔꯦ꯫ ꯃꯔꯝꯗꯤ ꯗꯨꯀꯥꯟ ꯂꯧꯊꯣꯛꯄꯤꯈꯤꯕ, ꯍꯣꯇꯦꯜ ꯂꯧꯊꯣꯛꯄꯤꯈꯤꯕ ꯃꯇꯝꯗ ꯅꯤꯇꯤꯒꯤ ꯄꯥꯎꯁꯦ ꯑꯩꯉꯣꯟꯗ ꯂꯥꯛꯏ꯫ ꯃꯌꯥꯝ ꯄꯨꯝꯅꯃꯛꯁꯤ ꯊꯋꯥꯏ ꯍꯛꯆꯥꯡ ꯌꯥꯎꯅ ꯃꯁꯤ ꯑꯩꯈꯣꯏ ꯑꯣꯏꯍꯧꯗꯕ ꯌꯥꯗꯦ ꯍꯥꯏꯗꯨꯅ ꯄꯟꯆꯥꯌꯠꯀꯤ ꯃꯤꯐꯝ ꯐꯝꯗꯨꯅ ꯈꯨꯟꯒꯤ ꯃꯤꯇꯤꯡ ꯀꯧꯗꯨꯅ ꯇꯧꯔꯛꯈꯤꯕꯁꯤ꯫ ꯃꯥꯏꯅꯣꯔꯤꯇꯤ ꯃꯍꯩꯔꯣꯏꯁꯤꯡꯅ ꯁꯤꯚꯤꯜ ꯁꯔꯚꯤꯁ ꯑꯃꯗꯤ ꯑꯇꯩ ꯄꯔꯤꯈꯥꯗ ꯃꯥꯏ ꯄꯥꯛꯅꯅꯕ ꯀꯣꯆꯤꯡ ꯄꯤꯕꯒꯤ ꯑꯅꯧꯕ ꯁ꯭ꯀꯤꯝ ꯃꯊꯪ ꯆꯍꯤꯗꯒꯤ ꯆꯠꯅꯔꯒꯅꯤ ꯍꯥꯏꯅ ꯄꯥꯔꯂꯤꯌꯥꯃꯦꯟꯇꯔꯤ ꯁꯦꯀ꯭ꯔꯦꯇꯔꯤꯅ ꯐꯣꯡꯗꯣꯛꯈ꯭ꯔꯦ꯫ ꯁꯣꯠꯊꯅ ꯂꯩꯔꯕ ꯃꯥꯏꯅꯣꯔꯤꯇꯤ ꯃꯍꯩꯔꯣꯏꯁꯤꯡꯕꯨ ꯀ꯭ꯂꯥꯁ 6ꯇꯒꯤ 12 ꯐꯥꯎꯕꯒꯤ ꯔꯤꯃꯦꯗꯤꯌꯦꯜ ꯀꯣꯆꯤꯡ ꯄꯤꯅꯅꯕ ꯈꯟꯒꯠꯂꯕ ꯑꯣꯖꯥꯁꯤꯡꯕꯨ ꯀꯥꯎꯟꯁꯦꯂꯤꯡ ꯄꯤꯕꯒꯤ ꯊꯧꯔꯝꯗ ꯃꯍꯥꯛꯅ ꯋꯥꯐꯝ ꯑꯁꯤ ꯐꯣꯡꯗꯣꯛꯈꯤꯕꯅꯤ꯫ ꯀ꯭ꯂꯥꯁꯤꯛ ꯍꯣꯇꯦꯜꯗ ꯄꯥꯡꯊꯣꯛꯄ ꯊꯧꯔꯝ ꯑꯗꯨꯗ MOBCꯒꯤ ꯗꯤꯔꯦꯛꯇꯔ KH ꯗꯤꯅꯦꯁꯆꯟꯗ꯭ꯔ ꯑꯃꯗꯤ ꯃꯣꯕꯦꯠꯀꯤ ꯄ꯭ꯔꯣꯖꯦꯛ ꯗꯤꯔꯦꯛꯇꯔ MD ꯏꯁꯂꯥꯎꯗꯤꯟ ꯈꯥꯟꯁꯨ ꯁꯔꯨꯛ ꯌꯥꯈꯤ꯫ ꯂꯣꯏꯅꯅ ꯊꯥ 6ꯀꯤ ꯑꯣꯏꯅ ꯈꯜꯂꯕ ꯑꯣꯖꯥ 70ꯁꯨ ꯁꯔꯨꯛ ꯌꯥꯈꯤ꯫ ꯄꯥꯔꯂꯤꯌꯥꯃꯦꯟꯇꯔꯤ ꯁꯦꯀ꯭ꯔꯦꯇꯔꯤ ꯌꯥꯎꯅ ꯑꯇꯩ ꯗꯥꯏꯁꯇ ꯐꯝꯈꯤꯕꯁꯤꯡꯅ ꯑꯣꯖꯥꯁꯤꯡꯗ ꯑꯦꯄꯣꯏꯟꯠꯃꯦꯟꯠ ꯑꯣꯔꯗꯔꯁꯨ ꯌꯦꯟꯊꯣꯛꯈꯤ꯫ ꯃꯣꯕꯦꯠꯀꯤ ꯑꯦꯁꯤꯁꯇꯦꯟꯠ ꯄ꯭ꯔꯣꯖꯦꯛ ꯗꯤꯔꯦꯛꯇꯔ ꯑꯍꯜ ꯑꯖꯥꯗ ꯌꯥꯎꯅ ꯋꯥ ꯉꯥꯡꯈꯤꯕꯁꯤꯡꯅ ꯐꯣꯡꯗꯣꯛꯅꯈꯤꯕꯗ, ꯑꯁꯤꯒꯨꯝꯕ ꯊꯧꯔꯝ ꯑꯁꯤ ꯃꯥꯏꯅꯣꯔꯤꯇꯤꯁꯤꯡꯒꯤꯗꯃꯛꯇ ꯚꯥꯔꯠ ꯁꯔꯀꯥꯔꯅ ꯁꯦꯟꯊꯪ ꯄꯤꯊꯗꯨꯅ ꯄꯥꯏꯈꯠꯄ ꯈꯣꯡꯊꯥꯡꯅꯤ꯫ ꯆꯍꯤ 7-8ꯒꯤ ꯃꯃꯥꯡꯗꯒꯤ ꯏꯝꯄ꯭ꯂꯤꯃꯦꯟꯠ ꯇꯧꯗꯨꯅ ꯆꯠꯊꯔꯛꯄ ꯁ꯭ꯀꯤꯝ ꯑꯁꯤꯅ ꯃꯥꯏꯅꯣꯔꯤꯇꯤ ꯃꯍꯩꯔꯣꯏꯁꯤꯡ ꯇꯣꯞꯄꯔ ꯑꯣꯏꯕ ꯀꯌꯥ ꯌꯥꯎꯈ꯭ꯔꯦ꯫ ꯃꯈꯥ ꯇꯥꯅ ꯑꯇꯩ ꯁ꯭ꯀꯤꯝ ꯀꯌꯥ ꯃꯊꯪ ꯆꯍꯤꯗꯒꯤ ꯂꯥꯛꯀꯗꯧꯔꯤꯕ ꯑꯁꯤꯅ ꯍꯦꯟꯅ ꯀꯥꯟꯅꯕ ꯄꯨꯔꯛꯂꯒꯅꯤ ꯍꯥꯏꯈꯤ꯫ ꯑꯃꯤꯠ ꯁꯥꯍꯅ ꯐꯣꯡꯗꯣꯛꯈꯤꯕꯗ, ꯁ꯭ꯀꯤꯝ ꯑꯁꯤꯗ ꯈꯜꯂꯕ ꯊꯥ 6ꯀꯤ ꯑꯣꯖꯥ ꯑꯁꯤ ꯃꯈꯥ ꯇꯥꯅ ꯂꯦꯞꯇꯅ ꯑꯣꯖꯥ ꯑꯣꯏꯔꯛꯄꯁꯨ ꯌꯥꯏ꯫ ꯃꯍꯩꯔꯣꯏꯁꯤꯡꯕꯨ ꯐꯖꯅ ꯂꯣꯏꯅꯕꯤꯕ, ꯃꯇꯝ ꯆꯥꯅ ꯇꯥꯛꯄꯤꯕ ꯃꯊꯧ ꯇꯥꯏ꯫ ꯍꯟꯗꯛ ꯆꯍꯤꯒꯤ ꯑꯣꯏꯅ ꯊꯥ 6ꯀꯤ ꯀꯣꯆꯤꯡ ꯑꯁꯤ ꯃꯣꯏꯔꯥꯡꯒꯤ ꯀ꯭ꯋꯥꯛꯇꯥꯗ ꯂꯩꯕ ꯁ꯭ꯀꯨꯜꯗ ꯑꯣꯛꯇꯣꯕꯔ 20ꯗ ꯍꯧꯗꯣꯛꯀꯅꯤ꯫ ꯃꯁꯤꯗꯁꯨ ꯅꯠꯇꯅ ꯁꯦꯗꯨꯜ ꯀꯥꯁ ꯑꯃꯗꯤ OBCꯅꯆꯤꯡꯕꯒꯤ ꯀꯥꯟꯅꯔꯕ ꯁ꯭ꯀꯤꯝ ꯀꯌꯥ ꯏꯝꯄ꯭ꯂꯤꯃꯦꯟꯠ ꯇꯧꯔꯒꯅꯤ ꯍꯥꯏꯕ ꯋꯥꯐꯝ ꯐꯣꯡꯗꯣꯛꯈꯤ꯫ ꯁꯣꯠꯊꯔꯕ ꯋꯤꯀꯔ ꯁꯦꯛꯁꯟꯁꯇ ꯃꯃꯥ ꯃꯄꯥꯁꯤꯡꯅ ꯐꯖꯅ ꯆꯥꯡ ꯅꯥꯏꯅ ꯑꯉꯥꯡꯁꯤꯡꯕꯨ ꯇ꯭ꯌꯨꯁꯟ ꯐꯤ ꯅꯠꯇ꯭ꯔꯒ ꯇꯣꯉꯥꯟꯕ ꯄ꯭ꯔꯥꯏꯚꯦꯠ ꯁꯦꯛꯇꯔꯗ ꯊꯥꯔꯒ ꯃꯣꯏ ꯄ꯭ꯔꯥꯏꯚꯦꯠ ꯇꯧꯍꯟꯕꯒꯤ ꯃꯣꯏꯗ ꯑꯗꯨꯝꯕ ꯁꯨꯕꯤꯙꯥ ꯄꯤꯕ ꯉꯝꯗꯕꯁꯤꯡꯗꯣ ꯑꯩꯈꯣꯏꯒꯤ ꯗꯤꯄꯥꯔꯠꯃꯦꯟꯁꯤꯅ ꯗꯥꯏꯇ ꯑꯃ ꯂꯧꯔꯒ ꯃꯁꯤ ꯇꯧꯗꯕ ꯌꯥꯗꯦ꯫ ꯀꯩꯒꯤꯗꯃꯛꯇ for the development of the weaker sections, minority sectionsꯇ ꯂꯩꯔꯤꯕ ꯃꯌꯥꯝꯁꯤꯡꯁꯤꯕꯨ ꯗꯤꯕꯂꯞꯃꯦꯟ ꯇꯧꯅꯕ ꯃꯈꯣꯏꯗ ꯋꯦꯜꯐꯤꯌꯔ ꯄꯤꯔꯒ ꯃꯈꯣꯏꯗ ꯑꯩꯈꯣꯏ ꯃꯌꯥꯝ ꯂꯩꯔꯤ, ꯑꯩꯈꯣꯏꯒꯨꯝꯕ ꯗꯤꯄꯥꯔꯠꯃꯦꯟ ꯑꯃ ꯂꯩꯔꯤ, ꯃꯥꯏꯅꯣꯔꯤꯇꯤ ꯍꯥꯏꯕ ꯗꯤꯄꯥꯔꯠꯃꯦꯟ ꯑꯃ ꯂꯩꯔꯤ, ꯑꯩꯈꯣꯏꯅ ꯅꯣꯏꯕꯨ ꯌꯦꯡꯁꯤꯜꯂꯤ, ꯑꯩꯈꯣꯏꯅ ꯅꯣꯏꯒꯤꯗꯃꯛꯇ ꯁꯤꯕꯨ ꯇꯧꯕ ꯉꯝꯒꯅꯤ ꯍꯥꯏꯕꯗꯨ ꯎꯠꯅꯕꯒꯤꯗꯃꯛꯇꯅꯤ ꯑꯩꯈꯣꯏꯅ ꯇꯧꯔꯤꯁꯤ꯫ ꯁꯦꯔꯥꯝ ꯃꯪꯒꯤ ꯁꯤꯡ ꯐꯥꯎꯟꯗꯦꯁꯟꯅ ꯆꯠꯂꯤꯕ ꯆꯍꯤ ꯑꯁꯤꯗꯒꯤ ꯍꯧꯅ ꯁꯦꯔꯥꯝ ꯃꯪꯒꯤ ꯁꯤꯡ ꯃꯦꯃꯣꯔꯤꯌꯦꯜ ꯑꯦꯋꯥꯔꯗ ꯍꯥꯏꯅ ꯃꯤꯡꯊꯣꯟꯕ ꯑꯦꯋꯥꯔꯗ ꯑꯃ ꯃꯅꯤꯄꯨꯔ ꯀꯂꯥ, ꯁꯪꯁꯀ꯭ꯔꯤꯇꯤ, ꯁꯥꯍꯤꯇ꯭ꯌ, ꯂꯣꯟ ꯑꯃꯗꯤ ꯖꯔꯅꯦꯂꯤꯖꯝꯒꯤ ꯂꯝꯗ ꯊꯕꯛ ꯇꯧꯔꯤꯕ ꯃꯤꯑꯣꯏ ꯑꯃꯗ ꯄꯤꯔꯒꯅꯤ ꯍꯥꯏꯅ ꯈꯪꯍꯜꯂꯛꯂꯤ꯫ ꯃꯤꯇꯝ ꯄ꯭ꯔꯗꯛꯁꯟꯒꯤ ꯉꯥꯡꯉꯣꯏ ꯐꯤꯜꯝꯅ ꯄ꯭ꯔꯖꯦꯟꯠ ꯇꯧꯕ ꯃꯀꯔ ꯄꯥꯔꯠ 2 ꯄꯨꯟꯁꯤ ꯃꯊꯦꯜ ꯐꯤꯂꯝ ꯑꯁꯤꯒꯤ ꯌꯥꯏꯐ ꯊꯧꯅꯤꯒꯤ ꯊꯧꯔꯝ ꯑꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ꯗꯣꯛꯇꯔ ꯅꯔꯥ, ꯄꯣꯛꯅꯐꯝꯒꯤ ꯑꯦꯗꯤꯇꯔ ꯔꯣꯕꯤꯟꯗ꯭ꯔꯣ ꯁꯔꯃ, ꯐꯤꯂꯝ ꯀ꯭ꯔꯤꯇꯤꯛ RK ꯕꯤꯗꯨꯔꯅꯆꯤꯡꯕ ꯃꯤꯑꯣꯏꯁꯤꯡ ꯁꯔꯨꯛ ꯌꯥꯈꯤ꯫ ꯕꯤꯕꯤꯂꯥꯅ ꯄꯨꯊꯣꯛꯄ ꯁꯦꯂꯨꯂꯣꯏꯗ ꯐꯤꯂꯝ ꯑꯁꯤꯒꯤ ꯗꯤꯔꯦꯛꯇꯔ S ꯕꯤꯔꯦꯟꯅꯤ꯫ ꯁ꯭ꯇꯣꯔꯤ, ꯁ꯭ꯀ꯭ꯔꯤꯟ ꯄ꯭ꯂꯦ ꯑꯃꯗꯤ ꯗꯥꯏꯂꯣꯒꯅ G ꯑꯈꯤꯜꯀꯨꯃꯥꯔ ꯁꯔꯃꯅꯤ꯫ ꯐꯤꯂꯝ ꯑꯁꯤꯗ ꯕꯣꯅꯤ ꯊꯣꯉꯥꯝꯆꯥ, ꯂꯤꯂꯥꯕꯇꯤ, ꯑꯥꯔꯇꯤꯅꯥ, ꯖꯣꯁꯦꯐ, ꯔꯪꯒꯤꯂꯥꯜ ꯑꯃꯗꯤ ꯊꯣꯏꯊꯣꯏꯅꯆꯤꯡꯕꯅ ꯃꯔꯨꯑꯣꯏꯕ ꯁꯛꯇꯝ ꯂꯥꯡꯂꯤ꯫ ꯃꯀꯔꯅ ꯂꯧꯔꯤꯕ ꯊꯧꯗꯥꯡꯒꯤ ꯃꯇꯥꯡꯗ ꯕꯣꯅꯤꯅ ꯋꯥꯐꯝ ꯀꯌꯥꯁꯨ ꯐꯣꯡꯗꯣꯛꯈꯤ꯫ ꯁꯣꯁꯥꯏꯇꯤꯁꯤꯗ ꯂꯩꯔꯤꯕ ꯁꯦꯛꯁꯟ ꯈꯨꯗꯤꯡꯃꯛꯇ, ꯍꯥꯏꯗꯤ ꯔꯥꯖꯅꯤꯇꯤ, ꯄꯣꯂꯤꯇꯤꯁꯤꯌꯥꯟꯗ ꯑꯣꯏꯔꯣ, ꯑꯗꯩꯗꯤ ꯉꯁꯥꯏꯒꯤ ꯁꯦꯀ꯭ꯌꯨꯔꯤꯇꯤ ꯐꯣꯔꯁꯇ ꯑꯣꯏꯔꯣ, ꯑꯣꯖꯥꯒꯤ ꯁꯤꯟꯐꯝꯗ ꯂꯩꯕ ꯑꯣꯏꯔꯣ, ꯁꯥꯇ꯭ꯔꯒꯤ ꯁꯤꯟꯐꯝꯗ ꯂꯩꯕ ꯑꯣꯏꯔꯣ, ꯈꯨꯗꯤꯡꯃꯛꯁꯦ ꯃꯥꯅ ꯁꯨꯞꯆꯜꯂꯒ ꯃꯥꯅ ꯃꯗꯨꯒꯤ ꯔꯤꯄ꯭ꯔꯖꯦꯟ ꯇꯧꯔꯒ ꯂꯩꯔꯤꯕ ꯁꯦꯛꯁꯟꯁꯤꯡꯗꯨꯒꯤ ꯑꯁꯣꯏꯕꯗꯨ ꯀꯔꯦꯝꯅꯕ, ꯁꯦꯇꯌꯥꯔ ꯇꯧꯕ ꯃꯌꯥꯝꯗ ꯇꯧꯔꯤꯁꯦ ꯁꯤꯅꯤ ꯍꯥꯏꯕꯗꯨ ꯐꯥꯒꯤ ꯑꯣꯏꯅ ꯐꯣꯡꯗꯣꯛꯄꯗꯨꯅꯤ ꯃꯀꯔꯅ ꯇꯧꯔꯤꯕ ꯀꯦꯔꯦꯛꯇꯔꯁꯦ꯫ ꯑꯗꯨ ꯆꯨꯝꯅ ꯄꯥꯔꯇꯤꯀꯨꯂꯔ ꯃꯀꯔ ꯍꯥꯏꯅ ꯇꯣꯝꯕ ꯁꯥꯒꯗꯧꯅꯤ, ꯇꯣꯝꯕ ꯍꯥꯏꯕ ꯅꯨꯄꯥꯁꯦ ꯑꯣꯖꯥ ꯑꯣꯏꯗꯧꯅꯦ ꯍꯥꯏꯕꯗꯨ ꯅꯠꯇꯕ, ꯃꯥꯗꯤ ꯄꯨꯔꯥ ꯃꯜꯇꯤꯐꯦꯁꯤꯌꯦꯜ ꯀꯦꯔꯦꯛꯇꯔ ꯑꯣꯏꯕ ꯑꯗꯨꯒꯨꯝꯕ ꯀꯦꯔꯦꯛꯇꯔ ꯑꯃꯅꯤ ꯃꯀꯔꯁꯦ꯫ ꯅꯥꯎꯔꯦꯝꯊꯣꯡꯗꯒꯤ ꯇꯦꯔꯥ ꯕꯖꯥꯔ ꯇꯥꯕ ꯂꯝꯕꯤ ꯑꯁꯤ ꯄꯀꯥ ꯂꯧꯕ ꯑꯃꯗꯤ ꯀꯣꯏꯂꯥꯁ ꯇꯪꯈꯥꯏ ꯊꯥꯕ ꯆꯍꯤ ꯑꯃꯔꯣꯝ ꯐꯥꯖꯤꯜꯂꯕ ꯐꯥꯎꯕ ꯅꯤꯡꯊꯤꯅ ꯂꯣꯏꯁꯤꯟꯕꯤꯗꯕꯗꯒꯤ ꯑꯦꯛꯁꯤꯗꯦꯟꯠ ꯀꯌꯥ ꯊꯣꯛꯄ ꯌꯥꯎꯔꯦ꯫ ꯉꯔꯥꯡ ꯁꯕ-ꯄ꯭ꯔꯃꯤꯅꯥꯗꯒꯤ ꯃꯤꯑꯣꯏ ꯑꯃ ꯂꯝꯕꯤ ꯑꯁꯤꯒꯤ ꯁꯥꯏꯠ ꯕꯥꯝ ꯅꯤꯡꯊꯤꯅ ꯁꯦꯝꯕꯤꯗꯕꯗꯒꯤ ꯃꯊꯟꯇ ꯑꯦꯛꯁꯤꯗꯦꯟꯠ ꯊꯣꯛꯇꯨꯅ ꯍꯣꯁꯄꯤꯇꯥꯜꯗ ꯍꯧꯖꯤꯛ ꯀꯣꯃꯥꯗ ꯂꯩꯔꯤ꯫ ꯀꯣꯏꯂꯥꯁ ꯇꯪꯈꯥꯏ ꯊꯥꯕ ꯑꯁꯤꯅ ꯅꯥꯛ ꯌꯦꯠꯇꯒꯤ ꯂꯥꯛꯄ ꯒꯥꯔꯤꯁꯤꯡꯅ ꯀꯣꯏꯂꯥꯁꯇ ꯊꯧꯅꯕ ꯍꯣꯠꯅꯕꯗꯒꯤ ꯑꯦꯛꯁꯤꯗꯦꯟꯠ ꯇꯣꯏꯅ ꯊꯣꯛꯂꯦ ꯍꯥꯏꯅ ꯇꯦꯔꯥ ꯂꯧꯈꯥꯛꯈꯣꯝ ꯂꯩꯀꯥꯏꯒꯤ ꯄ꯭ꯔꯖꯥꯁꯤꯡꯅ ꯄꯦꯟꯗꯕ ꯐꯣꯡꯗꯣꯔꯛꯂꯤ꯫ ꯀꯣꯑꯣꯔꯗꯤꯅꯦꯇꯤꯡ ꯀꯃꯤꯇꯤ ꯑꯣꯐ NH 37ꯒꯤ ꯁꯦꯀ꯭ꯔꯦꯇꯔꯤ G Manoj ꯁꯔꯃꯅ ꯋꯔꯛꯁ ꯃꯤꯅꯤꯁꯇꯔꯅ ꯊꯤꯀꯥꯗꯥꯔꯒꯤ ꯃꯊꯛꯇ ꯑꯀꯟꯕ ꯏꯟꯁꯇ꯭ꯔꯛꯁꯟ ꯄꯤꯗꯨꯅ ꯂꯝꯕꯤ ꯑꯁꯤ ꯊꯨꯅ ꯂꯣꯏꯁꯤꯟꯍꯟꯕꯤꯌꯨ, ꯃꯤꯁꯤ ꯃꯤꯅꯥ ꯊꯣꯔꯛꯄ ꯇꯥꯔꯕꯗꯤ ꯊꯤꯀꯥꯗꯥꯔꯒꯤ ꯗꯥꯏꯇ ꯑꯣꯏꯒꯗꯕꯅꯤ, ꯑꯊꯨꯕ ꯃꯇꯝꯗ ꯂꯝꯕꯤ ꯑꯁꯤ ꯁꯦꯝꯕ ꯂꯣꯏꯁꯤꯟꯕꯤꯗ꯭ꯔꯕꯗꯤ ꯂꯝꯕꯤ ꯇꯧꯈꯥꯏꯒꯅꯤ ꯍꯥꯏꯕ ꯋꯥꯐꯝ ꯐꯣꯡꯗꯣꯛꯈꯤ꯫ ꯑꯦꯛꯁꯤꯗꯦꯟꯁꯤ ꯌꯥꯝ ꯇꯣꯏꯅ ꯊꯣꯛꯑꯦ꯫ ꯃꯔꯝ ꯑꯗꯨꯅ ꯃꯔꯤ ꯂꯩꯅꯕ ꯗꯤꯄꯥꯔꯠꯃꯦꯟꯅ ꯂꯝꯕꯤꯁꯤ ꯌꯥꯝ ꯊꯨꯅ ꯂꯣꯏꯁꯤꯟꯕꯤꯌꯨ, ꯅꯠꯇ꯭ꯔꯒꯗꯤ ꯃꯌꯥꯝꯗ ꯑꯁꯤꯒꯨꯝꯕ ꯃꯤꯁꯤ ꯃꯤꯅꯥ ꯌꯥꯎꯔꯛꯄ ꯌꯥꯕꯒꯤ ꯑꯀꯤꯕ ꯑꯗꯨ ꯂꯩꯕꯗꯒꯤ ꯑꯩꯈꯣꯏ ꯂꯩꯀꯥꯏꯒꯤ ꯏꯃꯥ ꯏꯕꯦꯟ ꯏꯆꯤꯟ ꯏꯅꯥꯎ ꯃꯌꯥꯝꯁꯤꯅ ꯑꯩꯈꯣꯏꯒꯤ ꯂꯝꯕꯤꯁꯤ ꯌꯥꯝ ꯊꯨꯅ ꯂꯣꯏꯁꯤꯟꯕ ꯄꯤꯅꯕ ꯃꯔꯤ ꯂꯩꯅꯕ ꯑꯣꯊꯣꯔꯤꯇꯤꯗ ꯅꯤꯡꯁꯤꯡꯖꯔꯤ꯫ ꯕꯤꯖꯣꯏ ꯒꯣꯕꯤꯟꯗ ꯒ꯭ꯔꯥꯝ ꯄꯟꯆꯥꯌꯠꯀꯤ ꯄ꯭ꯔꯙꯥꯟꯅ ꯄ꯭ꯔꯣꯒ꯭ꯔꯥꯝꯗ ꯌꯥꯎꯗꯕ ꯊꯕꯛ ꯀꯌꯥ ꯀꯨꯁꯤ ꯔꯥꯁꯤꯗ ꯁꯨꯖꯤꯜꯂꯦ ꯍꯥꯏꯅ ꯄꯟꯆꯥꯌꯠ ꯑꯁꯤꯗ ꯂꯩꯔꯤꯕ ꯃꯦꯝꯕꯔꯁꯤꯡ ꯑꯃꯗꯤ ꯂꯩꯀꯥꯏꯒꯤ ꯃꯤꯑꯣꯏꯁꯤꯡꯅ ꯄꯦꯟꯗꯕ ꯐꯣꯡꯗꯣꯛꯈ꯭ꯔꯦ꯫ ꯇꯦꯔꯥ ꯃꯥꯏꯕꯤ ꯂꯩꯔꯛ ꯑꯁꯤꯗ ꯄ꯭ꯔꯣꯒ꯭ꯔꯥꯝꯗ ꯌꯥꯎꯗꯕ ꯀꯜꯚꯔꯠ ꯑꯃ ꯂꯝꯕꯤ ꯃꯌꯥꯏꯗ ꯀꯥꯟꯅꯗꯅ ꯍꯥꯞꯆꯤꯜꯂꯝꯕꯗꯒꯤ ꯉꯁꯤ ꯂꯝꯗꯝ ꯑꯗꯣꯝꯒꯤ ꯃꯤꯑꯣꯏ ꯀꯌꯥ ꯊꯣꯔꯛꯇꯨꯅ JCB ꯁꯤꯖꯤꯟꯅꯗꯨꯅ ꯂꯧꯊꯣꯛꯈ꯭ꯔꯦ꯫ ꯂꯩꯀꯥꯏ ꯑꯁꯤꯒꯤ ꯃꯤꯑꯣꯏ ꯑꯃꯅ ꯐꯣꯡꯗꯣꯔꯛꯄꯗ ꯄ꯭ꯔꯖꯥꯁꯤꯡꯒꯤ ꯌꯥꯏꯐꯅꯕ ꯅꯤꯌꯣꯝ ꯆꯨꯝꯅ ꯊꯕꯛ ꯇꯧꯕꯤꯌꯨ, ꯄ꯭ꯔꯣꯒ꯭ꯔꯥꯝꯅ ꯑꯇꯣꯞꯄꯗ ꯌꯥꯎꯔꯒ ꯃꯐꯝ ꯑꯃꯗ ꯊꯕꯛ ꯁꯨꯖꯤꯟꯕꯒꯤ ꯍꯩꯅꯕꯤ ꯊꯥꯗꯣꯛꯄꯤꯌꯨ, ꯃꯁꯤꯗ ꯃꯔꯤ ꯂꯩꯅꯕ ꯑꯣꯊꯣꯔꯤꯇꯤꯅ ꯃꯤꯠꯌꯦꯡ ꯆꯪꯕꯤꯌꯨ, ꯊꯕꯛꯀ ꯊꯥꯗꯔꯛꯂꯤꯕ ꯁꯦꯟꯐꯝꯒ ꯆꯥꯟꯅꯗꯕ ꯎꯏ ꯍꯥꯏꯅ ꯄꯦꯟꯗꯕ ꯋꯥꯐꯝ ꯀꯌꯥ ꯐꯣꯡꯗꯣꯛꯈꯤ꯫ ꯍꯧꯖꯤꯛ ꯄꯦꯟꯕꯗꯤ ꯂꯥꯏꯔꯗꯅ ꯁꯥꯎꯔꯦ꯫ ꯍꯦꯟꯅ ꯁꯥꯎꯔꯦ꯫ ꯑꯗꯨꯅ ꯉꯁꯤ JCBꯁꯤ ꯂꯩꯀꯥꯏꯅ ꯅꯦꯛꯑꯒ ꯑꯩꯈꯣꯏꯅ ꯁꯦꯝꯕꯤꯕ ꯀꯜꯚꯔꯠꯁꯤ ꯂꯧꯊꯣꯛꯆꯕꯅꯤ ꯑꯩꯈꯣꯏꯅ꯫ ꯈꯣꯡꯉꯥꯝꯄꯥꯠ ꯈꯨꯅꯧꯗ ꯅꯕꯦꯝꯕꯔ 1ꯗꯒꯤ ꯃꯈꯜ ꯑꯃꯠꯇꯒꯤ ꯅꯤꯁꯥ ꯆꯥꯕ ꯑꯃꯗꯤ ꯌꯣꯟꯕ ꯊꯤꯡꯂꯦ ꯍꯥꯏꯅ ꯌꯥꯏꯐ ꯊꯧꯁꯤꯜ ꯅꯨꯄꯤ ꯂꯨꯞ ꯈꯣꯡꯉꯥꯝꯄꯥꯠ ꯈꯨꯅꯧꯒꯤ ꯆꯦꯔꯣꯜ ꯑꯃꯅ ꯈꯪꯍꯜꯂꯛꯂꯤ꯫ ꯂꯥꯌꯟꯁ ꯀ꯭ꯂꯕ ꯑꯣꯐ ꯀꯥꯟꯆꯤꯄꯨꯔꯒꯤ ꯅꯤꯄꯥꯟꯁꯨꯕ ꯐꯥꯎꯟꯗꯦꯁꯟ ꯗꯦꯒ ꯃꯔꯤ ꯂꯩꯅꯅ ꯁꯃꯔꯥꯠ hostel, B. Paul mental development home complex ꯃꯣꯡꯁꯥꯡꯒꯤꯗ ꯆꯥꯅꯅꯕ ꯆꯦꯡ, ꯍꯋꯥꯏ, ꯊꯥꯎ, ꯑꯂꯨ ꯑꯃꯗꯤ ꯑꯇꯩ ꯄꯣꯠꯂꯝꯁꯤꯡ, ꯕ꯭ꯂꯦꯡꯀꯦꯠ ꯑꯃꯗꯤ ꯂꯨꯄꯥ 5,000 ꯈꯨꯠꯁꯤꯟꯅꯈ꯭ꯔꯦ꯫ ꯂꯥꯌꯟꯁ ꯀ꯭ꯂꯕ ꯑꯣꯐ ꯀꯥꯟꯆꯤꯄꯨꯔ ꯑꯃꯗꯤ ꯂꯥꯌꯟꯁ ꯀ꯭ꯂꯕ ꯀꯥꯟꯆꯤꯄꯨꯔꯅ ꯁꯤꯟꯗꯨꯅ ꯀꯝꯄ꯭ꯂꯦꯛꯁ ꯑꯗꯨꯗ ꯄꯥꯡꯊꯣꯛꯈꯤꯕ ꯊꯧꯔꯝ ꯑꯗꯨꯗ vice district governor 1 Lions Manikumar, Lions club of ꯀꯥꯟꯆꯤꯄꯨꯔꯒꯤ lioness S. ꯃꯦꯝꯆꯥ ꯗꯦꯕꯤ ꯑꯃꯗꯤ ꯀ꯭ꯂꯕ ꯑꯁꯤꯒꯤ ꯑꯇꯩ ꯃꯤꯑꯣꯏ ꯀꯌꯥ ꯁꯔꯨꯛ ꯌꯥꯈꯤ꯫ ꯋꯥ ꯉꯥꯡꯈꯤꯕꯁꯤꯡꯅ ꯐꯣꯡꯗꯣꯛꯅꯈꯤꯕꯗ, ꯂꯥꯌꯟꯁ ꯀ꯭ꯂꯕꯀꯤ ꯃꯄꯣꯛ ꯀꯨꯝꯑꯣꯟ ꯊꯧꯔꯝ ꯑꯁꯤꯒ ꯃꯔꯤ ꯂꯩꯅꯅ ꯃꯃꯥꯡꯗꯁꯨ ꯇꯣꯉꯥꯟ ꯇꯣꯉꯥꯟꯕ ꯃꯐꯝ ꯀꯌꯥꯗ ꯊꯧꯔꯝꯁꯤꯡ ꯄꯥꯡꯊꯣꯛꯇꯨꯅ ꯂꯥꯛꯂꯤ꯫ ꯍꯣꯝ ꯑꯁꯤꯗꯁꯨ ꯍꯟꯗꯛꯀꯤ ꯑꯁꯤꯒ ꯊꯥꯔꯒ ꯑꯍꯨꯝꯂꯛꯁꯨꯕꯅꯤ꯫ ꯃꯃꯥꯡꯗ ꯂꯨꯄꯥ ꯂꯥꯈ 3 ꯂꯣꯝ ꯆꯪꯕ ꯀꯝꯃ꯭ꯌꯨꯅꯤꯇꯤ ꯍꯣꯜ ꯑꯃꯁꯨ ꯁꯥꯈ꯭ꯔꯦ ꯍꯥꯏꯕ ꯋꯥꯐꯝ ꯐꯣꯡꯗꯣꯛꯈꯤ꯫ ꯍꯣꯝ ꯑꯁꯤꯗ ꯀ꯭ꯂꯕ ꯑꯁꯤꯒꯤ ꯃꯥꯏꯀꯩꯗꯒꯤ ꯆꯦꯡꯅꯆꯤꯡꯕꯁꯨ ꯈꯨꯗꯣꯜ ꯇꯧꯈ꯭ꯔꯦ꯫ ꯑꯩꯆ. ꯃꯅꯤꯀꯨꯃꯥꯔꯅ ꯂꯥꯌꯟꯁ ꯀ꯭ꯂꯕꯀꯤ ꯄꯥꯟꯗꯝꯗꯤ ꯃꯤꯑꯣꯏꯕꯒꯤ ꯁꯦꯕꯥ ꯇꯧꯕ ꯑꯃꯁꯨꯡ ꯃꯇꯦꯡ ꯄꯥꯡꯕꯅꯤ, ꯃꯈꯥ ꯇꯥꯅ ꯂꯥꯌꯟꯁ ꯀ꯭ꯂꯕꯅ ꯃꯇꯦꯡ ꯀꯌꯥ ꯄꯥꯡꯈꯤꯒꯅꯤ ꯍꯥꯏꯕ ꯋꯥꯐꯝꯁꯤꯡ ꯐꯣꯡꯗꯣꯛꯈꯤ꯫ ꯗꯤꯁꯑꯦꯕꯜ ꯍꯥꯏꯅꯗ꯭ꯔꯦ꯫ ꯑꯗꯨꯅ ꯁꯤꯒꯨꯝꯕꯒꯤꯅ ꯇꯧꯕꯤꯔꯤꯕꯁꯦ ꯀꯠꯊꯣꯛꯑꯒ, ꯁꯦ ꯃꯔꯤꯈꯛ ꯆꯂꯥꯏꯕꯤꯔꯤꯀꯣ, ꯍꯧꯖꯤꯛ ꯚꯣꯂꯨꯟꯇꯤꯌꯔꯁꯤꯡꯁꯨ ꯇꯧꯔꯦ, ꯑꯇꯩ ꯑꯇꯩ ꯊꯕꯛꯁꯨꯀꯣ, ꯃꯁꯤꯒꯨꯝꯕꯗ ꯊꯥꯗꯕꯤꯔꯤꯕ ꯀꯠꯊꯣꯛꯄꯤꯔꯤꯁꯤꯅꯗꯤ ꯑꯩꯈꯣꯏꯗꯒꯤ ꯍꯦꯟꯅ ꯑꯩꯅ ꯈꯟꯖꯕꯗ ꯄꯥꯟꯗꯝꯗꯨ ꯌꯥꯝꯅ ꯋꯥꯡꯉꯦꯅ ꯑꯩ ꯂꯧꯖꯩ꯫ ꯃꯤꯂꯥꯜ ꯏꯝꯐꯥꯜ ꯏꯁ ꯗꯤꯁꯇ꯭ꯔꯤꯛ ꯀꯃꯤꯇꯤꯅ ꯉꯁꯤꯁꯨ ꯄꯦꯁꯦꯟꯖꯔ ꯒꯥꯔꯤꯁꯤꯡꯗ ꯃꯩꯇꯩ ꯃꯌꯦꯛꯅ ꯅꯝꯕꯔ ꯊꯥꯕꯒꯤ ꯊꯕꯛ ꯀꯦꯀ꯭ꯔꯨꯄꯥꯠꯇ ꯂꯩꯕ ꯒꯥꯔꯤ ꯄꯥꯔꯀꯤꯡꯗ ꯆꯠꯊꯈꯤ꯫ ꯃꯤꯂꯥꯜ ꯏꯝꯐꯥꯜ ꯏꯁꯀꯤ ꯂꯨꯆꯤꯡꯕꯤ ꯖꯃꯨꯅꯥꯅ ꯃꯃꯥꯡꯗ ꯃꯤꯂꯥꯜꯅ ꯇ꯭ꯔꯥꯟꯁꯄꯣꯔꯠ ꯗꯤꯄꯥꯔꯠꯃꯦꯟꯠꯀ ꯒꯥꯔꯤ ꯅꯝꯕꯔ ꯊꯥꯕꯗ ꯃꯩꯇꯩ ꯃꯌꯦꯛ ꯌꯥꯎꯍꯟꯅꯅꯕ ꯌꯥꯅꯈ꯭ꯔꯕꯁꯨ ꯊꯕꯛꯇ ꯑꯣꯟꯊꯣꯔꯛꯇꯦ ꯍꯥꯏꯅ ꯄꯦꯟꯗꯕ ꯐꯣꯡꯗꯣꯛꯈꯤ꯫ ꯃꯁꯤꯕꯨ, ꯃꯌꯦꯛꯁꯤꯕꯨ ꯆꯥꯎꯈꯠꯍꯟꯕ ꯄꯥꯝꯗꯕꯅꯤ ꯍꯥꯏꯅ ꯑꯩꯈꯣꯏꯅ ꯈꯟꯖꯩ꯫ ꯑꯗꯨꯅ ꯃꯁꯤꯒꯤ ꯅꯨꯡꯉꯥꯏꯇꯕꯁꯤꯒ ꯂꯣꯏꯅꯅ ꯑꯩꯈꯣꯏꯅ ꯒꯥꯔꯤꯁꯤꯡꯗ ꯑꯃꯨꯛ ꯍꯟꯅ ꯅꯝꯕꯔ ꯄ꯭ꯂꯦꯠꯁꯤꯡꯗ ꯃꯌꯦꯛꯅ ꯃꯃꯥꯡꯗ ꯆꯥꯎꯅ ꯊꯥꯕꯁꯤ ꯍꯟꯗꯛꯀꯤ ꯑꯣꯛꯇꯣꯕꯔ 10ꯁꯤꯗꯒꯤ ꯑꯩꯈꯣꯏꯅ ꯑꯃꯨꯛ ꯍꯟꯅ ꯆꯪꯁꯤꯟꯖꯔꯛꯄꯅꯤ꯫ ꯑꯗꯨꯒ ꯃꯁꯤ ꯌꯥꯔꯤꯕ ꯃꯈꯩ ꯑꯩꯈꯣꯏꯅ ꯃꯥꯏꯀꯩ ꯈꯨꯗꯤꯡꯃꯛꯇ, ꯄꯅꯥ ꯃꯔꯤꯃꯛꯇ ꯑꯩꯈꯣꯏꯅ ꯍꯧꯖꯤꯛ ꯍꯧꯖꯤꯛ ꯊꯕꯛꯁꯦ ꯆꯪꯁꯤꯟꯖꯔꯤ꯫ ꯒꯣꯔꯃꯦꯟꯗ ꯑꯩꯈꯣꯏꯅ ꯇ꯭ꯔꯥꯟꯁꯄꯣꯔꯠꯅ ꯃꯄꯨꯡ ꯐꯥꯕ ꯑꯃ ꯂꯧꯕꯤꯌꯨ ꯍꯥꯏꯕꯁꯤꯅꯤ ꯑꯩꯈꯣꯏꯅ ꯍꯥꯏꯖꯅꯤꯡꯕꯁꯦ꯫ District level inter school wrestling boys and girlsꯀꯤ trial cum selection camp ꯂꯥꯛꯂꯤꯕ ꯑꯣꯛꯇꯣꯕꯔꯒꯤ 16ꯀꯤ ꯑꯌꯨꯛ ꯄꯨꯡ 6:30 ꯇꯥꯕ ꯃꯇꯝꯗ ꯈꯨꯃꯟ ꯂꯝꯄꯥꯛ ꯏꯟꯗꯣꯔ ꯍꯣꯜꯗ ꯄꯥꯡꯊꯣꯛꯂꯒꯅꯤ꯫ ꯐꯣꯔꯝ ꯍꯥꯟꯅ ꯄꯤꯁꯤꯟꯈ꯭ꯔꯕ ꯁꯥꯟꯅꯔꯣꯏꯁꯤꯡꯅ ꯅꯨꯃꯤꯠ ꯑꯁꯤꯗ ꯂꯥꯛꯇꯨꯅ ꯑꯣꯐꯤꯁꯤꯌꯦꯜꯁꯤꯡꯗ ꯔꯤꯄꯣꯔꯠ ꯇꯧꯔꯅꯅꯕ DYSO Imphal ꯏꯁꯅ ꯈꯪꯍꯜꯂꯛꯂꯤ꯫ Indian Red Cross Society Manipur State Branchꯀꯤ ꯕꯤꯁꯅꯨꯄꯨꯔ district ꯕ꯭ꯔꯥꯟꯆꯅ ꯖꯦꯅꯤꯝꯁꯀꯤ blood ꯕꯦꯡꯛꯀ ꯈꯨꯠꯁꯝꯅꯗꯨꯅ blood donation camp ꯑꯃ ꯉꯁꯤ ꯑꯣꯏꯅꯥꯝꯗ ꯂꯩꯕ ꯔꯨꯔꯦꯜ ꯑꯦꯀꯥꯗꯃꯤ ꯑꯣꯐ ꯂꯣꯗ ꯄꯥꯡꯊꯣꯛꯈ꯭ꯔꯦ꯫ ꯀꯦꯝꯞ ꯑꯗꯨꯗ ꯑꯣꯏꯅꯥꯝ ꯀꯦꯟꯗ꯭ꯔꯒꯤ MLA I ꯏꯕꯣꯍꯟꯕꯤ, Indian Red Cross Society ꯕꯤꯁꯅꯨꯄꯨꯔꯒꯤ chairman ꯖꯨꯒꯦꯁꯣꯔ ꯑꯃꯗꯤ ꯗꯤꯁꯇ꯭ꯔꯤꯛ ꯏꯟꯐꯣꯔꯃꯦꯁꯟ ꯑꯣꯐꯤꯁꯔ CS ꯅꯣꯌꯣꯟꯁꯨ ꯁꯔꯨꯛ ꯌꯥꯈꯤ꯫ ꯃꯤꯑꯣꯏ 50ꯔꯣꯝꯅ ꯏ ꯗꯥꯟ ꯇꯧꯅꯈꯤꯕ ꯀꯦꯝꯞ ꯑꯗꯨꯒ ꯃꯔꯤ ꯂꯩꯅꯅ MLAꯅ ꯍꯥꯏꯈꯤꯕꯗ, ꯏ ꯄꯤꯕꯁꯤ ꯌꯥꯝꯅ ꯂꯨꯅ ꯑꯃꯗꯤ ꯀꯤꯅ ꯈꯜꯂꯣꯏꯗꯕꯅꯤ꯫ ꯏ ꯄꯤꯕ ꯍꯥꯏꯕꯁꯤ ꯃꯤꯑꯣꯏꯕꯒꯤ ꯈ꯭ꯋꯥꯏꯗꯒꯤ ꯆꯥꯎꯕ ꯒꯨꯟ ꯑꯃꯅꯤ ꯍꯥꯏꯈꯤ꯫ ꯑꯩꯅ ꯍꯥꯏꯖꯅꯤꯡꯕꯗꯤ, ꯑꯩꯈꯣꯏ ꯏ ꯗꯣꯅꯦꯁꯟ ꯇꯧꯕꯁꯦ ꯃꯁꯤ ꯍꯦꯟꯒꯠꯍꯟꯁꯤ꯫ ꯑꯗꯨꯒ ꯃꯁꯤꯁꯤꯗ ꯑꯩꯈꯣꯏ ꯆꯤꯡꯅꯕ ꯑꯃꯠꯇ ꯂꯩꯔꯣꯏꯁꯤ꯫ ꯑꯩꯈꯣꯏꯒꯤ ꯏꯁꯤ ꯃꯁꯥ ꯃꯇꯣꯝꯇꯅ ꯅꯨꯃꯤꯠ 120ꯒꯤ ꯃꯇꯨꯡꯗ ꯁꯤꯖꯈꯤꯗꯕ ꯏꯁꯦ ꯑꯩꯈꯣꯏ ꯁꯤꯍꯜꯂꯣꯏꯁꯤ, ꯑꯩꯈꯣꯏ ꯍꯛꯆꯥꯡꯗ ꯁꯤꯍꯜꯂꯣꯏꯁꯤ, ꯃꯥꯡꯍꯜꯂꯣꯏꯁꯤ, ꯑꯇꯣꯞꯄ ꯃꯤ ꯑꯃꯗ ꯄꯤꯗꯅ ꯃꯤꯒꯤ ꯃꯊ꯭ꯋꯥꯏ ꯀꯟꯁꯤ ꯍꯥꯏꯕ ꯋꯥꯍꯩꯁꯤꯅꯤ ꯑꯩꯅ ꯊꯝꯖꯅꯤꯡꯉꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁꯣꯁꯥꯏꯇꯤ ꯑꯃ ꯆꯥꯎꯈꯠꯍꯟꯕꯗ ꯍꯦꯜꯊ ꯁꯦꯛꯇꯔ ꯑꯁꯤ ꯌꯥꯝꯅ ꯃꯔꯨ ꯑꯣꯏ ꯍꯥꯏꯅ ꯑꯣꯄꯣꯖꯤꯁꯟꯒꯤ ꯂꯨꯆꯤꯡꯕ MLA I ꯏꯕꯣꯍꯟꯕꯤꯅ ꯐꯣꯡꯗꯣꯛꯈ꯭ꯔꯦ꯫ ISTVꯒꯤ ꯄꯥꯎ ꯃꯤꯠꯌꯦꯡ ꯇꯥꯕꯤꯔꯤꯕꯁꯤꯡ ꯑꯃꯨꯛ ꯍꯟꯅ ꯈꯨꯔꯨꯝꯖꯔꯤ꯫